ꯑꯗꯨꯅꯣ ꯀꯔꯤꯅꯣ ꯂꯩꯔꯤꯁꯦ ꯁꯔꯄ꯭ꯔꯥꯏꯖꯁꯦ ꯑꯝꯇ ꯈꯪ ꯌꯥꯒꯗ꯭ꯔꯥ? ꯍꯧꯖꯤꯛ ꯍꯥꯏꯗꯣꯛꯄ ꯌꯥꯗ꯭ꯔꯤ ꯃꯝꯖꯥꯒꯤ ꯍꯧꯖꯤꯛ ꯁꯔꯄ꯭ꯔꯥꯏꯖꯁꯦ꯫ ꯅꯣꯏ ꯚꯤꯗꯤꯑꯣ ꯍꯧꯔꯁꯦ ꯑꯗꯨꯗꯤ꯫ ꯍꯧꯖꯤꯛꯅ ꯁꯣꯝꯗ ꯏꯆꯟ ꯑꯃ ꯂꯩ, ꯍꯥꯏ ꯇꯧꯔꯣ꯫ ꯍꯥꯏ꯫ ꯃꯥꯁꯨ ꯆꯠꯇꯣꯏꯅꯦ ꯑꯩꯈꯣꯏ ꯃꯤꯁꯦ꯫ ꯅꯪꯅ ꯑꯩꯉꯣꯟꯗ ꯆꯤꯟ ꯊꯤꯔꯤꯗꯣ ꯁꯔꯄ꯭ꯔꯥꯏꯖ ꯑꯗꯨꯒ ꯁꯨꯛ ꯌꯥꯝ Hello guys, welcome back to my another video. ꯉꯁꯤ ꯑꯃꯨꯛꯀ ꯃꯌꯥꯝꯕꯨ ꯚꯤꯗꯤꯑꯣ ꯑꯃꯈꯛ ꯑꯅꯧꯕ ꯄꯨꯔꯒ ꯂꯥꯛꯆꯔꯦ꯫ ꯑꯩꯅ ꯏꯔꯨꯖ ꯀꯥꯔꯛꯄꯗ ꯄꯨꯇꯨꯅꯨꯁꯨ ꯂꯥꯛꯑꯦ꯫ ꯄꯨꯇꯨꯅꯨꯅ ꯑꯩꯉꯣꯟꯗ ꯀꯧꯔꯦ, ꯃꯣꯏꯗ ꯆꯠꯂꯨꯁꯦꯅ꯫ ꯑꯗꯣ ꯀꯔꯤꯅꯣ ꯑꯩꯁꯨ ꯀꯔꯤꯝ ꯈꯪꯗꯦ, ꯃꯥꯅ ꯀꯧꯕ ꯂꯥꯛꯑꯦ꯫ ꯑꯗꯣ ꯁꯔꯄ꯭ꯔꯥꯏꯖꯔꯥ ꯀꯔꯤꯅꯣꯁꯨ ꯑꯩ ꯈꯪꯗꯦ, ꯃꯥ ꯍꯥꯏꯗꯣꯛꯇꯦ꯫ ꯍꯥꯏꯗꯣꯛꯁꯤ ꯌꯥꯗꯦ ꯃꯥ꯫ ꯁꯔꯄ꯭ꯔꯥꯏꯖꯅꯤ, ꯁꯔꯄ꯭ꯔꯥꯏꯖ꯫ ꯁꯔꯄ꯭ꯔꯥꯏꯖꯅꯤ, ꯑꯩ ꯈꯪꯗ꯭ꯔꯦ꯫ ꯑꯗꯣ ꯑꯩꯈꯣꯏ ꯌꯨꯝ ꯊꯪꯅꯕ ꯅꯦꯅꯦꯗꯣ, ꯅꯦꯅꯦ ꯃꯥꯃꯩꯗ ꯃꯣꯏꯁꯨ ꯃꯆꯥꯅꯨꯄꯤ ꯑꯃꯈꯛꯇ ꯁꯤꯜꯆꯔꯒꯤꯗꯣ, ꯃꯥꯁꯨ ꯂꯥꯛꯏꯕꯀꯣ꯫ ꯑꯗꯣ ꯄꯨꯇꯨꯅꯨꯅ ꯆꯤꯆꯦ ꯑꯗꯨꯕꯨꯁꯨ ꯀꯧꯕꯅꯦ ꯍꯥꯏꯌꯦ꯫ ꯃꯥꯁꯨ ꯀꯧꯏ, ꯑꯩꯕꯨꯁꯨ ꯀꯧꯏ, ꯀꯔꯤꯅꯣ ꯑꯩ ꯈꯪꯗꯦ꯫ ꯅꯪꯒꯤ ꯕꯥꯔꯗꯦꯔꯥ ꯍꯥꯏꯕ, ꯕꯥꯔꯗꯦꯁꯨ ꯅꯠꯇꯦ ꯍꯥꯏ꯫ ꯕꯥꯔꯗꯦꯗꯤ ꯋꯥꯠꯂꯤ ꯍꯥꯏ꯫ ꯄꯨꯇꯨꯅꯨ, ꯀꯔꯤꯅꯣ ꯂꯩꯔꯤꯁꯦ ꯁꯔꯄ꯭ꯔꯥꯏꯖꯁꯦ ꯑꯝꯇ ꯈꯪ ꯌꯥꯒꯗ꯭ꯔꯥ? ꯍꯧꯖꯤꯛ ꯍꯥꯏꯗꯣꯛꯄ ꯌꯥꯗ꯭ꯔꯤ ꯃꯝꯖꯥꯒꯤ ꯍꯧꯖꯤꯛ ꯁꯔꯄ꯭ꯔꯥꯏꯖꯁꯦ꯫ ꯅꯣꯏꯗ ꯆꯠꯂꯒ? ꯈꯪꯗ꯭ꯔꯦ, ꯆꯠꯂꯨꯔ ꯈꯪꯕ ꯍꯥꯏꯗꯨꯅꯤ ꯃꯌꯥꯝ꯫ ꯑꯗꯨꯗꯤ ꯆꯠꯂꯁꯤ, ꯑꯗꯨꯒ ꯃꯥꯏ ꯁꯔꯄ꯭ꯔꯥꯏꯖꯇꯣ ꯀꯩꯅꯣ ꯌꯦꯡꯉꯨꯔꯁꯤꯀꯣ ꯃꯌꯥꯝ꯫ ꯚꯤꯗꯤꯑꯣ ꯍꯧꯔꯁꯤ ꯑꯗꯨꯗꯤ꯫ ꯄꯨꯇꯨꯅꯨ, ꯍꯧꯖꯤꯛꯅ ꯁꯣꯝꯗ ꯏꯆꯟ ꯑꯃ ꯂꯩꯔꯦ, ꯍꯥꯏ ꯇꯧꯔꯣ꯫ ꯍꯥꯏ꯫ ꯃꯥꯁꯨ ꯆꯠꯇꯣꯏꯅꯦ꯫ ꯄꯨꯇꯨꯅꯨꯅ ꯁꯣꯝꯗ ꯏꯆꯟꯕꯨꯁꯨ ꯄꯨꯗꯣꯔꯤ꯫ ꯃꯥꯏꯗꯤ ꯆꯤꯆꯦ ꯇꯥꯔꯦ꯫ ꯕꯦꯝꯁꯅꯥꯁꯨ ꯔꯦꯗꯤ ꯑꯣꯏꯔꯦ꯫ ꯍꯥꯏ ꯃꯌꯥꯝ꯫ ꯑꯩꯈꯣꯏ ꯍꯧꯖꯤꯛ ꯆꯠꯇ꯭ꯔꯣꯕꯅꯤ ꯍꯧꯖꯤꯛ ꯄꯨꯇꯨꯅꯨ ꯈꯣꯏꯗ꯫ ꯑꯗꯨꯒ ꯀꯔꯤꯅꯣ ꯁꯔꯄ꯭ꯔꯥꯏꯖꯁꯦ ꯑꯩꯈꯣꯏꯁꯨ ꯈꯪꯗꯦꯀꯣ, ꯕꯦꯝꯁꯅꯥ꯫ ꯆꯠꯂ ꯑꯥꯗ ꯈꯪꯒꯅꯤꯀꯣ꯫ ꯆꯠꯂꯁꯤ ꯂꯥꯛꯑꯣ ꯑꯗꯨꯑꯣꯏꯗꯤ꯫ ꯀꯩꯅꯣ ꯄꯥꯔꯕꯇꯤ, ꯏꯁꯄꯤꯁꯦꯜ ꯄꯥꯔꯇꯤꯔꯥ ꯀꯩꯅꯣ, ꯏꯁꯄꯤꯁꯦꯜ ꯇ꯭ꯔꯤꯠꯁꯦ? ꯃꯥꯅꯤ꯫ ꯀꯔꯤꯒꯤꯅꯣ ꯉꯁꯤ ꯄꯨꯇꯨꯅꯨꯒꯤ ꯕꯥꯔꯗꯦ ꯂꯩꯕ꯭ꯔꯥ ꯀꯩꯅꯣ? ꯄꯨꯇꯨꯅꯨꯒꯤ ꯕꯥꯔꯗꯦꯗꯤ ꯅꯠꯇꯦ꯫ ꯑꯗꯨꯒ ꯀꯔꯤꯒꯤꯅꯣꯕ ꯉꯁꯤ ꯑꯩꯒ ꯕꯦꯝꯁꯅꯥꯒꯕꯨ ꯀꯧꯔꯛꯏꯁꯦ? ꯆꯨꯝꯅ ꯁꯨꯝ ꯍꯔꯥꯎꯅ ꯀꯧꯔꯤꯅꯤꯅ꯫ ꯑꯗꯨ ꯍꯥꯏꯗꯤ ꯍꯥꯏꯗꯦ ꯀꯔꯤꯒꯤꯅꯣꯕ? ꯄꯨꯇꯨꯅꯨꯅ ꯂꯥꯛꯑ ꯍꯧꯖꯤꯛꯇ ꯑꯃꯨꯛ ꯍꯥꯏꯔꯤ꯫ ꯍꯥꯏꯗ꯭ꯔꯤꯅꯤ꯫ ꯑꯗꯩꯗꯤ ꯀꯅꯥ ꯀꯅꯥꯅꯣ? ꯄꯤꯂꯤꯒ? ꯂꯣꯏ ꯂꯩ꯫ ꯁꯣꯅꯤꯌꯥꯒ? ꯕꯦꯝꯁꯅꯥꯗꯤ ꯍꯧꯖꯤꯛ ꯑꯩꯒ ꯂꯥꯛꯑꯒ ꯃꯥꯅ ꯍꯤꯞꯆꯤꯟꯈ꯭ꯔꯦ, ꯄꯨꯔꯥ ꯍꯥꯟꯅꯗꯩ ꯂꯩꯕꯩ ꯃꯑꯣꯡꯗ꯫ ꯄꯨꯇꯨꯅꯨꯅ ꯀꯥꯏ ꯆꯠꯈ꯭ꯔꯦ? ꯑꯁ, ꯁꯥꯏꯍꯦ, ꯁꯥꯏꯍꯦ꯫ ꯀꯩ ꯀꯩ ꯑꯥꯏꯇꯦꯝ ꯇꯧꯔꯤꯅꯣ ꯑꯗꯨꯗꯤ ꯌꯦꯡꯉꯒꯦ ꯂꯥꯛꯑꯣ, ꯑꯩꯒꯤ ꯏꯁꯄꯤꯁꯦꯜ ꯁꯔꯄ꯭ꯔꯥꯏꯖꯁꯦ꯫ ꯌꯦꯡꯉꯣ꯫ ꯕꯣꯏꯂꯔ, ꯋꯥꯎ, ꯋꯥꯎ, ꯕꯣꯏꯂꯔ꯫ ꯑꯗꯨꯒ ꯑꯃꯁꯤꯅ? ꯃꯅꯝ ꯅꯨꯡꯁꯤꯌꯦ꯫ ꯑꯩꯅꯗꯤ ꯌꯥꯝ ꯄꯥꯝꯖꯕ ꯍꯤꯟꯖꯥꯡꯅꯤ꯫ ꯁꯤꯗꯤ ꯍꯥꯎꯔꯅꯤ, ꯁꯤꯗꯤ꯫ ꯆꯥꯅꯤꯡꯉꯦꯍꯦ ꯃꯌꯥꯝ꯫ ꯆꯥꯛ ꯂꯥꯝꯃꯦꯅ ꯇꯧꯔꯤꯁꯦ꯫ ꯐꯖꯩꯌꯦ꯫ Thank you. ꯆꯥꯛ ꯄꯥꯕꯗꯒꯤ ꯁꯔꯄ꯭ꯔꯥꯏꯁ ꯌꯥꯝ ꯅꯨꯡꯉꯥꯏꯖꯔꯦ꯫ ꯄꯨꯇꯨꯅꯨꯗꯣ ꯆꯩ ꯆꯥꯗꯣꯏꯅꯤ, ꯉꯥꯏꯈꯣ꯫ ꯆꯥꯛꯁꯨ ꯂꯣꯏꯔꯦ꯫ ꯂꯣꯏꯔꯕ? ꯉꯥꯏꯍꯥꯛ ꯐꯝꯃ ꯆꯥꯔꯁꯤ꯫ ꯁꯤꯡꯒ꯭ꯔꯥ ꯊꯥꯡꯒꯠ ꯊꯝꯃꯤꯅꯦ ꯍꯥꯏꯅꯦ ꯁꯦ꯫ ꯁꯤꯡꯒ꯭ꯔꯥ ꯃꯥꯜꯂꯨꯔꯦ ꯑꯩꯗꯤ ꯁꯤ꯫ ꯆꯦꯛ ꯃꯇꯨꯝ ꯑꯣꯏ ꯂꯩꯔꯝꯃꯦ꯫ ꯁꯤꯡꯒ꯭ꯔꯥꯅꯦꯅ ꯍꯥꯏꯅꯦ ꯑꯩꯗꯤ꯫ ꯆꯦꯛ ꯃꯇꯨꯝ ꯑꯣꯏ ꯂꯩꯔꯝꯃꯦ ꯑꯗꯨꯒ꯫ ꯀꯩꯅꯣ ꯅꯠꯇꯦ꯫ ꯁꯤꯡꯒ꯭ꯔꯥꯁꯦ ꯁꯥꯍꯜꯂꯤ ꯃꯥꯜꯂꯦꯅ꯫ ꯑꯗꯨ ꯁꯤ ꯀꯩꯅꯣ ꯆꯦꯛꯈ꯭ꯔꯕ꯫ ꯑꯣꯏ ꯄꯨꯇꯨꯅꯨ, ꯃꯅꯤꯡꯗ ꯑꯣꯛꯁꯥꯒ ꯌꯦꯟꯒ ꯊꯣꯡ ꯂꯩꯔꯝꯃꯤꯁꯦ꯫ ꯅꯪꯅ ꯑꯩꯉꯣꯟꯗ ꯆꯤꯟ ꯊꯤꯔꯤꯗꯣ ꯁꯔꯄ꯭ꯔꯥꯏꯁꯇ, ꯑꯗꯨꯒ ꯁꯨꯛ ꯌꯥꯝ ꯁꯥ ꯉꯥ ꯊꯣꯡ ꯂꯩꯔꯝꯃꯤꯁꯦ ꯅꯪꯅ꯫ ꯄꯥꯔꯇꯤ꯫ ꯄꯥꯔꯇꯤꯔꯥ? ꯆꯩꯗꯤ ꯂꯩꯔꯦꯅꯦ ꯐꯖꯅ꯫ ꯌꯨꯝꯗ ꯍꯥꯞꯀꯅꯤꯅ ꯆꯥꯛ ꯍꯥꯞꯀꯅꯨ ꯍꯥꯏꯈꯤ ꯇꯥꯔꯦ ꯑꯗꯨꯗꯤ꯫ ये तो ऐसा हो गया कि कई साल पहले ये आपको असिस्ट करती थी और आज आप इन्हें असिस्ट कर रहे हैं। वाह। ꯍꯥꯎꯔꯦ꯫ जोरदार तालियां हो जाए भावना के लिए एंड दीपिका के लिए। ꯑꯣ꯫ ꯅꯪ ꯊꯣꯡꯕ ꯍꯩꯇꯦ? आज लौट रही है इस मंच की ꯁꯤꯗꯤ ꯆꯥꯛ ꯊꯣꯡꯕ ꯍꯩꯇ꯭ꯔꯤꯅꯦ, ꯅꯠꯇ꯭ꯔꯥ? इन दोनों की जिंदगी का एक ही पड़ाव। ꯄꯨꯇꯨꯅꯨ, ꯄꯨꯇꯨꯅꯨ ꯆꯥꯕ ꯅꯝꯕꯤꯌꯨ, ꯄꯨꯇꯨꯅꯨ ꯆꯥꯕ ꯅꯝꯕꯤꯌꯨ꯫ ꯅꯝꯃꯤ, ꯅꯝꯃꯤ꯫ ꯑꯗꯨꯅꯦ ꯀꯥꯏ ꯎꯗꯣꯏ ꯄꯨꯇꯨꯅꯨ ꯀꯨꯝꯃꯣꯅ꯫ ꯁꯤ ꯐꯥꯎ ꯆꯪꯕꯤꯔꯨꯅꯨ꯫ ꯃꯃꯥꯡꯗ ꯂꯩ, ꯆꯥꯛ ꯆꯥꯕꯤꯌꯨ꯫ ꯃꯥꯏ ꯁꯥꯈ꯭ꯔꯣ, ꯄꯨꯈꯝꯈ꯭ꯔꯣ꯫ ꯆꯥꯕꯜ꯫ ꯆꯥꯕꯜ꯫ ꯁꯦ, ꯅꯦ꯫ ꯑꯩꯗꯤ ꯄꯨꯇꯨꯅꯨ ꯉꯁꯥꯏꯒꯤꯗ ꯃꯤꯇꯨꯝ ꯎ ꯂꯩ ꯑꯩꯗꯤ꯫ ꯐꯅꯦꯛ ꯁꯦꯠꯄꯩꯗꯣ꯫ ꯑꯦꯛꯇꯤꯡ ꯍꯩꯇ꯭ꯔꯥ? ꯍꯩꯈ꯭ꯔꯖꯥꯠꯅꯤ꯫ ꯃꯤꯒꯤ ꯇꯦꯂꯦꯟ ꯍꯥꯏꯁꯦ꯫ ꯍꯣꯏ, ꯁꯛ ꯊꯤꯖꯕ ꯁꯛꯁꯦ ꯃꯣꯏ ꯚꯤꯗꯤꯑꯣꯁꯦ꯫ ꯅꯅꯥꯎꯒꯤ ꯀꯦꯃꯦꯔꯥꯗꯤ ꯐꯖꯩ꯫ ꯐꯖꯩ, ꯐꯖꯩ, ꯀꯦꯃꯦꯔꯥ ꯌꯥꯝ ꯐꯖꯩ꯫ ꯁꯩꯇꯥ꯫ ꯅꯍꯥꯟꯒꯤꯗꯣ ꯐꯖꯩ ꯅꯠꯇ꯭ꯔꯥ? ꯀꯦꯃꯦꯔꯥꯁꯦ ꯀꯌꯥꯝ ꯀ꯭ꯂꯤꯌꯥꯔ ꯑꯣꯏ ꯍꯥꯏꯕꯗ ꯑꯩ ꯃꯃꯥꯏ ꯈꯣꯠꯇꯠꯄꯤ ꯑꯉꯥꯡꯕꯁꯤꯕꯨ ꯑꯣꯏ ꯊꯣꯛꯏꯌꯦ ꯁꯩꯇꯥ꯫ ꯍꯌꯦꯡ ꯃꯥꯒ ꯃꯨꯛꯕꯥꯡ ꯁꯦꯝꯕ ꯅꯨꯃꯤꯠꯇꯨꯗꯤ ꯇꯞ ꯇꯥꯅ ꯑꯩ ꯐꯥꯎꯟꯗꯦꯁꯟ ꯇꯩ ꯇꯥꯕ꯫ ꯅꯠꯇ꯭ꯔꯗꯤ ꯁꯤꯔꯦ꯫ ꯃꯨꯛꯕꯥꯡ ꯇꯧꯗꯣꯏꯅꯦ ꯔꯟꯖꯅꯥꯒ꯫ ꯇꯧꯗꯣꯏꯅꯦ ꯑꯩ꯫ ꯑꯦꯛꯕꯥꯔ ꯖꯦꯔꯨꯝꯒ, ꯑꯦꯛꯕꯥꯔꯅ ꯉꯥ, ꯑꯦꯛꯕꯥꯔꯅ ꯃꯁꯔꯨꯝ, ꯑꯦꯛꯕꯥꯔꯅ ꯑꯗꯨꯃꯥꯏꯅ ꯇꯧꯗꯣꯏꯅꯦ ꯑꯩ ꯂꯩꯔꯤꯐꯥꯎ ꯃꯁꯔꯨꯝ ꯃꯨꯛꯕꯥꯡ ꯇꯧꯗꯣꯏꯅꯦ꯫